ꯑꯍꯥꯟꯕꯗ ꯄ꯭ꯔꯦꯁ ꯔꯤꯂꯤꯁ ꯑꯃꯈꯛꯇꯪ ꯑꯁꯤ ꯇꯥꯡ 3 ꯊꯥ 10 ꯏꯪ 2023ꯗ ꯊꯣꯛꯄ ꯃꯌꯥꯝꯗ ꯊꯝꯖꯔꯝꯒꯦ꯫ ꯑꯣꯐꯤꯁ ꯑꯣꯐ the ꯈꯨꯔꯥꯏ ꯑꯄꯨꯟꯕ ꯃꯩꯔꯥ ꯂꯨꯞ, ꯈꯨꯔꯥꯏ ꯂꯝꯂꯣꯡ ꯕꯖꯥꯔ, ꯏꯝꯐꯥꯜ ꯏꯁ ꯗꯤꯁꯇ꯭ꯔꯤꯛ꯫ ꯄ꯭ꯔꯦꯁ ꯔꯤꯂꯤꯁ ꯑꯃ ꯃꯌꯥꯝꯗ ꯄꯨꯊꯣꯛꯆꯒꯦ꯫ ꯍꯧꯖꯤꯛ ꯍꯧꯖꯤꯛ ꯊꯣꯛꯂꯤꯕ ꯃꯅꯤꯄꯨꯔꯒꯤ ꯏꯔꯥꯡ ꯑꯁꯤꯒ ꯃꯔꯤ ꯂꯩꯅꯅ ꯈꯨꯔꯥꯏ ꯄꯅꯥꯒꯤ ꯅꯍꯥꯁꯤꯡꯅ ꯃꯥꯁ ꯁꯥꯏꯂꯦꯟ ꯄ꯭ꯔꯣꯇꯦꯁ ꯔꯦꯂꯤ ꯑꯃ ꯈꯨꯔꯥꯏꯒꯤ ꯃꯐꯝ ꯈꯔꯗ ꯑꯣꯛꯇꯣꯕꯔꯒꯤ ꯇꯥꯡ 3ꯗ ꯆꯠꯀꯅꯤ ꯍꯥꯏꯔꯛꯄꯗꯒꯤ ꯑꯩꯈꯣꯏꯅ ꯈꯨꯔꯥꯏ ꯄꯅꯥꯗ ꯍꯪꯂꯨꯕꯗ, ꯈꯨꯔꯥꯏ ꯄꯅꯥꯒꯤ ꯅꯍꯥꯁꯤꯡ ꯍꯥꯏꯕ ꯂꯨꯞ ꯂꯩꯇꯦ, ꯑꯩꯈꯣꯏꯒ ꯃꯔꯤ ꯂꯩꯅꯗꯦ ꯍꯥꯏꯔꯛꯄꯗꯒꯤ ꯄ꯭ꯔꯖꯥ ꯃꯤꯌꯥꯝꯗ ꯑꯁꯣꯛ ꯑꯄꯟ ꯅꯪꯕ ꯌꯥꯕ ꯔꯦꯂꯤ ꯑꯁꯤꯗ ꯁꯔꯨꯛ ꯌꯥꯕꯤꯒꯅꯨ ꯍꯥꯏꯔꯨꯕꯒꯤꯗꯃꯛ ꯈꯨꯔꯥꯏ ꯄꯅꯥꯒꯤ ꯅꯍꯥꯁꯤꯡꯒꯁꯨ ꯃꯔꯤ ꯂꯩꯅꯗꯕ ꯅꯨꯄꯤ ꯃꯤꯑꯣꯏ ꯈꯔꯅ ꯈꯨꯔꯥꯏ ꯑꯄꯨꯟꯕ ꯃꯩꯔꯥ ꯄꯥꯏꯕꯤ ꯂꯨꯞꯀꯤ ꯚꯥꯏꯁ ꯄ꯭ꯔꯁꯤꯗꯦꯟꯠ ꯑꯅꯤ ꯃꯌꯨꯝꯗꯒꯤ ꯐꯥꯗꯨꯅ ꯂꯝꯖꯥꯎ ꯁꯣꯔꯣꯛꯇ ꯄꯨꯊꯣꯛꯇꯨꯅ ꯃꯤꯌꯥꯝ ꯃꯥꯡꯗ ꯏꯀꯥꯏꯕ ꯄꯤꯕ ꯑꯃꯗꯤ ꯃꯌꯨꯝ ꯃꯩ ꯊꯥꯒꯅꯤ, ꯑꯁꯣꯛ ꯑꯄꯟ ꯅꯪꯍꯟꯒꯅꯤ ꯍꯥꯏꯕ ꯑꯃꯗꯤ ꯃꯤꯌꯥꯝꯗ ꯃꯔꯥꯜ ꯂꯩꯇꯅ ꯂꯥꯜꯂꯦ ꯍꯥꯏꯍꯟꯈꯤꯕ ꯊꯧꯑꯣꯡ ꯑꯁꯤ ꯌꯥꯅꯤꯡꯗꯦ꯫ ꯂꯨꯞ ꯃꯁꯤꯡ ꯌꯥꯝꯍꯟꯕꯗꯒꯤ ꯑꯄꯨꯟꯕ ꯂꯨꯞ ꯑꯃ ꯁꯦꯝꯂꯒ ꯃꯔꯝ ꯆꯥꯕ ꯏꯍꯧ ꯁꯥꯒꯠꯅꯕꯒꯤ ꯄꯥꯟꯗꯝꯗ ꯁꯦꯝꯈꯤꯕ ꯈꯨꯔꯥꯏ ꯑꯄꯨꯟꯕ ꯃꯩꯔꯥ ꯂꯨꯞꯀꯤ ꯃꯦꯝꯕꯔ ꯑꯩꯈꯣꯏꯁꯨ ꯍꯧꯖꯤꯛ ꯍꯧꯔꯤꯕ ꯃꯅꯤꯄꯨꯔꯒꯤ ꯂꯥꯟ ꯑꯁꯤꯗ ꯊꯦꯡꯊꯥꯡ ꯀꯌꯥꯗ ꯁꯔꯨꯛ ꯌꯥꯗꯨꯅ ꯂꯥꯛꯈꯤ꯫ ꯍꯧꯖꯤꯛꯁꯨ ꯂꯩꯕꯥꯛꯀꯤꯗꯃꯛ ꯂꯦꯞꯂꯤ꯫ ꯇꯥꯟꯖꯥ ꯑꯁꯤꯗ ꯂꯩꯕꯥꯛꯀꯤꯗꯃꯛ ꯏꯍꯧ ꯍꯧꯃꯤꯟꯅꯔꯤꯕ ꯑꯩꯈꯣꯏꯒꯤ ꯃꯔꯛꯇ ꯔꯥꯖꯅꯤꯇꯤꯒꯤ ꯊꯧꯑꯣꯏꯁꯤꯟ ꯌꯥꯎꯕ ꯃꯤꯑꯣꯏ ꯈꯨꯖꯣꯛ ꯈꯔꯅ ꯏꯍꯧ ꯑꯁꯤꯕꯨ ꯅꯥꯀꯜ ꯑꯃꯔꯣꯝꯗ ꯄꯨꯈꯤꯅꯕ ꯑꯃꯗꯤ ꯄꯥꯜꯂꯤꯕ ꯁꯔꯀꯥꯔ ꯑꯁꯤ ꯀꯥꯏꯅꯅꯕ ꯁꯤꯜꯂꯛꯄꯗ ꯅꯠꯇꯅ ꯑꯩꯈꯣꯏ ꯃꯁꯦꯜꯒꯤ ꯃꯔꯛꯇ ꯑꯣꯟꯁꯤꯟꯅꯗꯨꯅ ꯑꯀꯤ ꯑꯈꯪ ꯄꯣꯛꯍꯜꯂꯛꯄ ꯑꯃꯗꯤ ꯍꯥꯠꯀꯅꯤ, ꯇꯨꯞꯀꯅꯤ, ꯌꯨꯝ ꯃꯩ ꯊꯥꯒꯅꯤ ꯍꯥꯏꯔꯛꯄ ꯃꯤꯑꯣꯏꯁꯤꯡ ꯑꯁꯤꯕꯨ ꯄꯨꯂꯤꯁꯅ ꯑꯊꯨꯕ ꯃꯇꯝꯗ ꯐꯥꯔꯒ ꯆꯩꯔꯥꯛ ꯄꯤꯗ꯭ꯔꯤꯕ ꯐꯥꯎꯕ ꯃꯅꯤꯄꯨꯔ ꯄꯨꯝꯕ ꯍꯌꯦꯡ ꯑꯣꯛꯇꯣꯕꯔ ꯇꯥꯡ 4ꯒꯤ ꯑꯌꯨꯛ ꯄꯨꯡ 4ꯗꯒꯤ ꯑꯣꯛꯇꯣꯕꯔꯒꯤ ꯇꯥꯡ 10, ꯏꯪ 2023ꯒꯤ ꯅꯨꯃꯤꯗꯥꯡ ꯄꯨꯡ 10 ꯐꯥꯎꯕ ꯖꯦꯅꯔꯦꯜ ꯁ꯭ꯇ꯭ꯔꯥꯏꯛ ꯂꯥꯎꯊꯣꯛꯂꯦ꯫ ꯖꯦꯅꯔꯦꯜ ꯁ꯭ꯇ꯭ꯔꯥꯏꯛ ꯑꯁꯤꯒꯤ ꯃꯥꯌꯣꯛꯇ ꯂꯩꯕꯁꯤꯡꯅ ꯃꯗꯨꯗ ꯊꯣꯛꯂꯛꯄ ꯑꯐ ꯐꯠꯇꯒꯤ ꯗꯥꯏꯇ ꯃꯁꯥ ꯃꯁꯥꯅ ꯄꯨꯖꯒꯗꯕꯅꯤ꯫ ꯖꯦꯅꯔꯦꯜ ꯁ꯭ꯇ꯭ꯔꯥꯏꯛ ꯑꯁꯤꯗ ꯃꯅꯤꯄꯨꯔ ꯃꯤꯌꯥꯝꯅ ꯁꯧꯒꯠꯄꯤꯌꯨ꯫ ꯖꯦꯅꯔꯦꯜ ꯁ꯭ꯇ꯭ꯔꯥꯏꯛ ꯑꯁꯤꯗ ꯃꯩ, ꯏꯁꯤꯡ, ꯑꯅꯥ ꯑꯌꯦꯛ, ꯙꯔꯃ ꯀꯔꯃꯒ ꯃꯔꯤ ꯂꯩꯅꯕ ꯒꯥꯔꯤꯁꯤꯡꯗꯤ ꯀꯣꯟꯁꯤꯜꯂꯣꯏ꯫ NG ꯁꯅꯥꯍꯟꯕꯤ ꯗꯦꯕꯤ, ꯁꯦꯀ꯭ꯔꯦꯇꯔꯤ, ꯈꯨꯔꯥꯏ ꯑꯄꯨꯟꯕ ꯃꯩꯔꯥ ꯂꯨꯞ꯫ L ꯀꯅꯟꯕꯂꯥ ꯗꯦꯕꯤ, ꯄ꯭ꯔꯁꯤꯗꯦꯟꯠ, ꯈꯨꯔꯥꯏ ꯑꯄꯨꯟꯕ ꯃꯩꯔꯥ ꯂꯨꯞ꯫ ꯑꯃꯔꯣꯝꯗꯅ ꯁ꯭ꯄꯦꯁꯦꯜ ꯀꯟꯇꯦꯟ ꯑꯃ ꯑꯣꯏꯅ ꯃꯌꯥꯝꯗ ꯊꯝꯖꯒꯦ꯫ ꯄꯥꯡꯊꯣꯛꯈꯤꯗ꯭ꯔꯕ ꯄꯣꯄꯤ ꯐꯦꯁꯇꯤꯚꯦꯜ ꯍꯦꯛꯇ ꯍꯥꯏꯅꯤꯡꯂꯛꯏ, 784, ꯖꯤꯇꯦꯟ ꯅꯃꯩꯔꯥꯛꯄꯝ꯫ ꯉꯁꯤ ꯐꯣꯡꯈꯤꯕ ꯍꯨꯏꯌꯦꯟ ꯂꯥꯟꯄꯥꯎꯒꯤ ꯃꯔꯤꯁꯨꯕ ꯂꯩꯃꯥꯏꯗꯒꯤ ꯂꯧꯈꯠꯆꯔꯒ ꯁ꯭ꯄꯦꯁꯦꯜ ꯀꯟꯇꯦꯟ ꯑꯃ ꯑꯣꯏꯅ ꯄꯥꯎꯆꯦ ꯑꯁꯤꯗ ꯐꯣꯡꯖꯔꯤꯕ ꯋꯥꯔꯦꯡꯁꯤꯡ ꯑꯁꯤꯒꯤ ꯋꯥꯈꯜ ꯃꯤꯠꯌꯦꯡ ꯑꯏꯕ ꯃꯁꯥ ꯃꯁꯥꯒꯤꯅꯤ꯫ ꯄꯥꯎꯆꯦ ꯑꯁꯤꯒꯤ ꯋꯥꯈꯜꯂꯣꯟ ꯑꯃꯁꯨꯡ ꯃꯤꯠꯌꯦꯡꯒ ꯊꯣꯏꯗꯣꯛꯅ ꯃꯔꯤ ꯂꯩꯅꯗꯦ꯫ ꯃꯌꯥꯝꯗ ꯊꯝꯖꯒꯦ, ꯍꯧꯈꯤꯕ ꯁꯦꯞꯇꯦꯝꯕꯔ ꯊꯥꯒꯤ ꯂꯣꯏꯔꯝꯗꯥꯏ ꯆꯌꯣꯜ ꯑꯃꯒꯤ ꯃꯅꯨꯡꯗ ꯆꯨꯔꯆꯥꯟꯄꯨꯔꯗ ꯕꯦꯁ ꯇꯧꯕ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝꯅ ꯃꯤꯌꯥꯝꯗ ꯑꯉꯛꯄ ꯐꯥꯎꯅꯈꯤꯕ ꯆꯦꯔꯣꯜ ꯑꯃ ꯊꯣꯛꯈꯤ꯫ ꯃꯗꯨꯗꯤ ꯁꯦꯞꯇꯦꯝꯕꯔ 30ꯗꯒꯤ ꯍꯧꯔꯒ ꯑꯣꯛꯇꯣꯕꯔ 2 ꯐꯥꯎꯕ ꯅꯨꯃꯤꯠ 3ꯅꯤ ꯆꯨꯞꯅ ꯇꯨꯏꯕꯣꯡꯒꯤ ꯄꯤꯁ ꯒ꯭ꯔꯥꯎꯟꯗ ꯃꯦꯒꯥ ꯄꯣꯄꯤ ꯐ꯭ꯂꯥꯋꯔ ꯁꯦꯜꯒꯤ ꯃꯦꯂꯥ ꯑꯃ ꯄꯥꯡꯊꯣꯛꯂꯒꯅꯤ ꯍꯥꯏꯕꯁꯤꯅꯤ꯫ ꯍꯥꯏꯔꯤꯕ ꯄꯣꯄꯤ ꯂꯩ ꯌꯣꯟꯕꯒꯤ ꯊꯧꯔꯝ ꯑꯗꯨꯗ ꯄꯣꯄꯤ ꯂꯩ ꯑꯁꯥꯠꯄ ꯑꯀꯪꯕꯅ ꯁꯦꯝꯕ ꯑꯃꯗꯤ ꯃꯆꯨ ꯃꯆꯨꯒꯤ ꯂꯩꯒꯤ ꯒꯝꯂꯥ ꯌꯣꯟꯒꯅꯤ꯫ ꯃꯤꯌꯥꯝ ꯍꯨꯞꯅ ꯁꯔꯨꯛ ꯌꯥꯕꯤꯌꯨ꯫ ꯑꯄꯥꯝꯕ ꯑꯃ ꯂꯩ ꯈꯜꯂꯒ ꯂꯩꯕꯤꯌꯨ꯫ ꯁꯦꯜ ꯊꯨꯝꯒꯤ ꯐꯤꯕꯝ ꯁꯣꯛꯆꯤꯜꯂꯛꯄꯅ ꯄꯣꯄꯤ ꯂꯩ ꯌꯣꯜꯂꯒ ꯁꯦꯜ ꯈꯣꯝꯖꯤꯟꯗ꯭ꯔꯒꯗꯤ ꯑꯇꯣꯞꯄ ꯄꯥꯝꯕꯩ ꯂꯩꯇꯦ꯫ ꯃꯗꯨꯗ ꯐꯪꯂꯛꯄ ꯁꯦꯜꯁꯤꯡ ꯑꯗꯨꯅ ꯍꯧꯖꯤꯛ ꯂꯥꯟꯖꯦꯟꯅꯔꯛꯇꯨꯅ ꯔꯤꯂꯤꯐ ꯀꯦꯝꯞꯁꯤꯡꯗ ꯂꯩꯔꯤꯕ ꯀꯨꯀꯤ ꯀꯝꯃꯨꯅꯤꯇꯤꯗ ꯃꯇꯦꯡ ꯄꯥꯡꯒꯅꯤ ꯍꯥꯏꯕꯁꯤꯅꯤ꯫ ꯄꯥꯎꯁꯤ ꯇꯥꯕꯗ ꯃꯤꯌꯥꯝ ꯄꯨꯝꯅꯃꯛ ꯑꯉꯛꯄ ꯐꯥꯎꯅꯈꯤ꯫ ꯃꯔꯝꯗꯤ ꯍꯥꯏꯔꯤꯕ ꯂꯩ ꯃꯈꯜ ꯑꯁꯤꯗꯤ ꯃꯅꯤꯄꯨꯔꯗꯗꯤ ꯃꯃꯤꯡ ꯍꯦꯛ ꯇꯥꯕꯗ ꯑꯀꯤꯕ ꯐꯥꯎꯅꯔꯕ ꯑꯃꯗꯤ ꯄꯣꯄꯤ ꯀꯜꯇꯤꯚꯦꯁꯟꯒꯤ ꯃꯥꯌꯣꯛꯇ ꯋꯥꯔ ꯑꯣꯟ ꯗ꯭ꯔꯒꯀꯤ ꯈ꯭ꯋꯥꯏꯗꯒꯤ ꯃꯔꯨꯑꯣꯏꯕ ꯍꯧꯔꯛꯐꯝ ꯑꯣꯏꯕꯅꯅꯤ꯫ ꯍꯥꯏꯔꯤꯕ ꯂꯩ ꯃꯈꯜ ꯑꯁꯤꯒꯤ ꯃꯍꯩꯗꯒꯤ ꯑꯉꯧꯕ ꯃꯆꯨꯒꯤ ꯄꯥꯎꯗꯔ ꯍꯦꯔꯣꯏꯟ ꯅꯝꯕꯔ 4 ꯁꯨꯡꯕꯒꯤꯗꯃꯛ ꯃ꯭ꯌꯥꯟꯃꯥꯔꯒꯤ ꯁꯟ ꯁ꯭ꯇꯦꯠ ꯑꯥꯔꯃꯤꯒꯤ ꯗ꯭ꯔꯒ ꯂꯣꯔꯗ ꯈꯥꯟꯁꯥ ꯃꯃꯤꯡ ꯐꯖꯅ ꯆꯠꯈꯤꯕꯅꯤ꯫ ꯀꯨꯝꯖꯥ ꯏꯪ 1990ꯒꯤ ꯃꯇꯝꯗ ꯁꯥꯎꯊ ꯏꯁ ꯑꯦꯁꯤꯌꯥꯒꯤ ꯒꯣꯜꯗꯟ ꯇ꯭ꯔꯥꯏꯡꯒꯜꯗ ꯈꯨꯠꯂꯥꯏ ꯄꯥꯏꯕ ꯀꯥꯗꯔ 10,000ꯒꯤ ꯃꯊꯛꯇ ꯁꯤꯖꯤꯟꯅꯗꯨꯅ ꯃꯅꯤꯡ ꯃꯈꯥ ꯇꯧꯅ ꯗ꯭ꯔꯒ ꯁꯨꯡꯕꯒꯤ ꯊꯕꯛ ꯆꯠꯊꯈꯤꯕꯅꯤ꯫ ꯈꯥꯟꯁꯥꯅ ꯂꯨꯆꯤꯡꯗꯨꯅ ꯃꯥꯂꯦꯝ ꯄꯨꯝꯕꯒꯤ ꯍꯦꯔꯣꯏꯟ ꯆꯥꯗ 25 ꯄꯨꯊꯣꯛꯇꯨꯅ ꯅꯤꯡꯈꯥ ꯇꯝꯅ ꯄꯥꯟꯈꯤꯕꯅꯤ꯫ ꯃꯊꯛꯇ ꯄꯟꯖꯈꯤꯕ ITLFꯅ ꯁꯤꯟꯗꯨꯅ ꯆꯨꯔꯆꯥꯟꯄꯨꯔꯒꯤ ꯇꯨꯏꯕꯣꯡꯗ ꯂꯩꯕ ꯄꯤꯁ ꯒ꯭ꯔꯥꯎꯟꯗ ꯃꯦꯒꯥ ꯄꯣꯄꯤ ꯐ꯭ꯂꯥꯋꯔ ꯁꯦꯜ ꯇꯧꯒꯅꯤ ꯍꯥꯏꯅ ꯁꯣꯁꯤꯌꯦꯜ ꯃꯤꯗꯤꯌꯥꯗ ꯂꯥꯎꯊꯣꯔꯛꯄ ꯚꯥꯏꯔꯦꯜ ꯆꯠꯈ꯭ꯔꯕ ꯊꯧꯔꯝ ꯑꯗꯨ ꯄꯥꯡꯊꯣꯛꯂꯣꯏ, ꯐꯦꯛ ꯂꯦꯇꯔꯅꯤ ꯍꯥꯏꯅ ꯑꯃꯨꯛ ꯂꯥꯎꯊꯣꯔꯛꯈꯤ꯫ ꯄꯣꯄꯤ ꯂꯩ ꯌꯣꯟꯗꯨꯅ ꯃꯗꯨꯗꯒꯤ ꯐꯪꯂꯛꯄ ꯁꯦꯜꯅ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯀꯨꯀꯤ ꯏꯟꯃꯦꯠꯁꯤꯡꯗ ꯃꯇꯦꯡ ꯄꯥꯡꯒꯅꯤ ꯍꯥꯏꯕꯁꯤꯗ ꯉꯛꯅꯤꯡꯉꯥꯏ ꯀꯔꯤꯁꯨꯕꯨꯗꯤ ꯑꯣꯏꯗꯦ꯫ ꯃꯔꯝꯗꯤ MLA LM ꯈꯥꯎꯇꯩꯅꯗꯤ ꯀꯨꯀꯤꯁꯤꯡꯅ ꯄꯣꯄꯤ ꯄꯥꯝꯕꯤ ꯊꯥꯔꯤꯕꯁꯤ ꯂꯩ ꯃꯈꯜ ꯑꯁꯤ ꯐꯖꯃꯟꯕꯗꯒꯤ ꯊꯥꯕꯅꯤ ꯍꯥꯏꯅ ꯑꯥꯔꯃꯤ ꯑꯣꯐꯤꯁꯔ ꯑꯣꯏꯔꯝꯕ ꯃꯍꯃꯗ ꯑꯂꯤ ꯁꯥꯍꯅ ꯂꯧꯈꯤꯕ ꯏꯟꯇꯔꯚ꯭ꯌꯨ ꯑꯃꯗ ꯐꯣꯡꯗꯣꯛꯈꯤꯕꯅꯤ꯫ MLA ꯈꯥꯎꯇꯩ MLA ꯑꯣꯏꯗ꯭ꯔꯤꯉꯩꯒꯤ ꯃꯃꯥꯡꯗ ꯃꯅꯤꯄꯨꯔꯒꯤ ꯗꯥꯏꯔꯦꯛꯇꯔ ꯖꯦꯅꯔꯦꯜ ꯑꯣꯐ ꯄꯨꯂꯤꯁ ꯑꯣꯏꯔꯝꯗꯨꯅ ꯀꯨꯝꯖꯥ ꯏꯪ 2017ꯇꯒꯤ ꯆꯠꯊꯔꯛꯈꯤꯕ ꯋꯥꯔ ꯑꯣꯟ ꯗ꯭ꯔꯒꯀꯤ ꯃꯔꯨꯑꯣꯏꯕ ꯍꯧꯔꯛꯐꯝ ꯑꯣꯏꯔꯤꯕ ꯄꯣꯄꯤ ꯄꯥꯝꯕꯤꯁꯤꯡꯒꯤ ꯂꯝꯗ ꯄꯥꯛꯇꯛꯅꯅ ꯊꯥꯔꯤꯕꯁꯤꯡ ꯌꯥꯟꯊꯠꯄꯗ ꯃꯔꯨꯑꯣꯏꯕ ꯃꯤꯁꯛ ꯑꯣꯏꯈꯤꯕꯅꯤ꯫ ꯃꯍꯥꯛꯀꯤ ꯏꯟꯇꯔꯚ꯭ꯌꯨꯗ ꯄꯣꯄꯤ ꯂꯩ ꯑꯁꯤ ꯃꯁꯛ ꯃꯆꯨ ꯐꯖꯃꯟꯕꯗꯒꯤ ꯊꯥꯕꯅꯤ ꯍꯥꯏꯕꯁꯤꯒꯤ ꯃꯈꯥ ꯇꯥꯔꯛꯄ ꯑꯣꯏꯅ ITLFꯅ ꯄꯣꯄꯤ ꯐꯦꯁꯇꯤꯚꯦꯜ ꯄꯥꯡꯊꯣꯛꯀꯦ ꯍꯥꯏꯅ ꯍꯣꯠꯅꯕ ꯑꯣꯏꯔꯝꯕꯁꯨ ꯌꯥꯏ꯫ ꯂꯨꯔꯤꯕꯗꯤ Office of the Kuki National Organization, Government of Zalengam ꯊꯥꯕ ꯂꯦꯇꯔ ꯍꯦꯗ ꯑꯃꯗ ꯍꯧꯈꯤꯕ ꯁꯦꯞꯇꯦꯝꯕꯔ 27, ꯏꯪ 2023ꯗ ꯁ꯭ꯇꯦꯠꯃꯦꯟ ꯑꯃ ꯊꯣꯛꯂꯛꯈꯤ꯫ Kuki National Organization statements against poppy cultivation in Kuki Zoland ꯍꯥꯏꯅ ꯏꯔꯒ ꯃꯈꯥ ꯇꯥꯔꯛꯄꯗ ꯀꯨꯝꯖꯥ ꯏꯪ 2016ꯇ ꯄꯤꯈꯤꯕ ꯀꯃꯤꯠꯃꯦꯟ ꯔꯤꯇꯔꯦꯠ ꯇꯧꯔꯛꯄ ꯑꯣꯏꯅ ꯀꯨꯀꯤ ꯖꯧ ꯂꯦꯟꯗ ꯄꯣꯄꯤ ꯊꯥꯕ ꯂꯣꯛꯄ ꯌꯥꯔꯣꯏ ꯍꯥꯏꯕꯗꯨ ꯅꯤꯡꯁꯤꯡꯍꯜꯂꯤ꯫ ꯃꯗꯨꯗꯤ ꯀꯅꯥꯒꯨꯝꯕ ꯏꯟꯗꯤꯚꯤꯖꯨꯋꯦꯜ ꯈꯔꯅ ꯏꯂꯤꯒꯦꯜ ꯑꯦꯛꯇꯤꯚꯤꯇꯤꯗ ꯁꯔꯨꯛ ꯌꯥꯕ ꯑꯁꯤꯅ ꯃꯔꯝ ꯑꯣꯏꯔꯒ ꯃꯅꯤꯄꯨꯔ ꯂꯩꯉꯥꯛ ꯑꯃꯁꯨꯡ ꯃꯤꯇꯩ CSOꯁꯤꯡꯅ ꯑꯩꯈꯣꯏꯒꯤ ꯃꯤꯑꯣꯏꯁꯤꯡꯕꯨ ꯅꯥꯔꯀꯣ ꯇꯦꯔꯣꯔꯤꯁꯁꯤꯡꯅꯤ ꯍꯥꯏꯅ ꯂꯥꯟꯅ ꯁꯦꯔꯥꯟ ꯇꯨꯔꯥꯟ ꯍꯥꯏꯖꯤꯟꯕ ꯑꯁꯤ ꯃꯤꯃꯥꯡꯗ ꯌꯥꯝꯅ ꯏꯀꯥꯏꯅꯤꯡꯉꯥꯏ ꯑꯣꯏꯔꯦ꯫ ꯃꯔꯝ ꯑꯗꯨꯅ ꯀꯨꯀꯤ ꯖꯧ ꯁꯤꯇꯤꯖꯟ ꯈꯨꯗꯤꯡꯃꯛꯅ ꯍꯧꯖꯤꯛ ꯆꯠꯊꯔꯤꯕ ꯂꯥꯟ ꯃꯅꯨꯡ ꯑꯁꯤꯒꯤ ꯑꯣꯏꯅꯁꯨ ꯑꯩꯈꯣꯏꯒ ꯑꯗꯨꯃꯛ ꯂꯣꯏꯅꯗꯨꯅ ꯅꯤꯡꯖꯔꯤꯕ ꯄꯨꯝꯅꯃꯛꯇꯒꯤ ꯄꯨꯝꯍꯦꯟ ꯍꯦꯜꯂꯕ ꯏꯁꯣꯔꯕꯨꯁꯨ ꯏꯀꯥꯏ ꯈꯨꯝꯅꯕ ꯑꯣꯏꯅ ꯏꯟꯚꯥꯏꯔꯟꯃꯦꯟꯇꯦꯜ ꯐ꯭ꯔꯦꯟꯂꯤ ꯑꯣꯏꯅ ꯐꯥꯔꯃꯤꯡ ꯇꯧꯕ ꯑꯃꯗꯤ ꯑꯇꯣꯞꯄ ꯍꯦꯜꯞꯁ ꯔꯦꯁꯄꯦꯛꯇꯤꯡ ꯕꯤꯖꯤꯅꯦꯁ ꯇꯧꯔꯁꯤ꯫ ꯀꯔꯤꯒꯨꯝꯕꯅ ꯀꯨꯀꯤ ꯖꯧ ꯑꯃꯠꯇꯅ ꯍꯥꯏꯔꯤꯕ ꯄꯣꯄꯤ ꯄ꯭ꯂꯥꯟꯇꯦꯁꯟ ꯑꯃꯗꯤ ꯃꯁꯤꯒ ꯃꯔꯤ ꯂꯩꯅꯕ ꯂꯂꯣꯟ ꯏꯇꯤꯛ ꯇꯧꯕꯗ ꯌꯥꯎꯔꯝꯕ ꯊꯣꯛꯂꯕꯗꯤ ꯑꯥꯏꯟꯒꯤ ꯃꯇꯨꯡ ꯏꯟꯅ ꯆꯩꯔꯥꯛ ꯐꯪꯒꯅꯤ ꯍꯥꯏꯕ ꯑꯀꯟꯕ ꯋꯥꯐꯝ ꯊꯝꯂꯤ꯫ ꯃꯥꯂꯦꯝ ꯄꯨꯝꯕꯅ ꯃꯃꯤꯡ ꯇꯥꯕꯗ ꯍꯪꯒꯣꯏꯅꯔꯕ ꯗ꯭ꯔꯒꯀꯤ ꯍꯧꯔꯛꯐꯝ ꯑꯣꯏꯔꯤꯕ ꯂꯩ ꯃꯈꯜ ꯑꯁꯤꯗ ꯑꯊꯤꯡꯕ ꯊꯝꯍꯧꯗ꯭ꯔꯕꯗꯤ ꯃꯤꯌꯥꯝ ꯃꯃꯥꯡꯗ ꯃꯈꯣꯏꯒꯤ ꯐꯨꯔꯨꯞ ꯑꯁꯤ ꯏꯀꯥꯏ ꯐꯨꯔꯨꯞ ꯅꯪꯂꯒꯅꯤ ꯈꯜꯂꯛꯄꯗꯒꯤ ꯍꯥꯏꯔꯤꯕ ꯑꯣꯔꯗꯔ ꯑꯁꯤ ꯊꯣꯛꯂꯛꯄ ꯑꯣꯏꯔꯝꯒꯅꯤ ꯈꯜꯂꯤ꯫ ꯀꯔꯤꯒꯨꯝꯕꯗ ꯂꯧꯔꯣꯛꯂꯨꯞ ꯑꯁꯤꯅ ꯑꯀꯟꯕ ꯋꯥꯐꯝ ꯊꯝꯂꯝꯗꯕ ꯇꯥꯔꯒꯗꯤ ꯆꯨꯔꯆꯥꯟꯄꯨꯔꯗ ꯄꯣꯄꯤ ꯐꯦꯁꯇꯤꯚꯦꯜ ꯃꯥꯏ ꯄꯥꯛꯅ ꯄꯥꯡꯊꯣꯛꯂꯝꯕꯁꯨ ꯌꯥꯏ꯫ ꯄꯣꯄꯤ ꯂꯩ ꯊꯣꯠ ꯅꯧꯈ꯭ꯔꯕ ꯑꯉꯥꯡꯕ, ꯑꯉꯧꯕ, ꯅꯥꯄꯨ ꯃꯆꯨ, ꯍꯤꯒꯣꯛꯅꯆꯤꯡꯕ ꯃꯆꯨ ꯃꯆꯨ ꯁꯥꯠꯄ ꯐꯖꯈ꯭ꯔꯕ ꯂꯩ ꯑꯃꯅꯤ ꯍꯥꯏꯕꯁꯤꯃꯗꯤ ꯃꯥꯂꯦꯝ ꯄꯨꯝꯕꯅ ꯌꯥꯅꯔꯤ꯫ ꯑꯩꯈꯣꯏ ꯁ꯭ꯋꯥꯏꯗ ꯂꯩ ꯑꯁꯤꯒꯤ ꯃꯃꯤꯡ ꯇꯥꯕꯗ ꯍꯪꯒꯣꯏꯅꯔꯒꯁꯨ ꯃꯥꯂꯦꯝꯒꯤ ꯃꯐꯝ ꯄꯨꯝꯕꯗꯗꯤ ꯌꯥꯝꯅ ꯂꯨꯅ ꯐꯖꯅ ꯁꯤꯖꯤꯟꯅꯕ ꯃꯐꯝ ꯀꯌꯥ ꯂꯩꯔꯤ꯫ ꯍꯥꯏꯔꯤꯕ ꯂꯩ ꯑꯁꯤ ꯈ꯭ꯔꯤꯁꯇꯤꯌꯥꯟ ꯅꯨꯄꯤ ꯃꯆꯥ ꯑꯃꯒꯤ ꯃꯃꯤꯡ ꯊꯣꯟꯕꯁꯨ ꯆꯠꯅꯔꯤ꯫ ꯄꯣꯄꯤ ꯐ꯭ꯂꯥꯋꯔ ꯐꯦꯁꯇꯤꯚꯦꯜ ꯑꯁꯤ ꯃꯦ 13ꯗꯒꯤ 21 ꯐꯥꯎꯕ ꯖꯄꯥꯟꯒꯤ ꯇꯣꯀꯤꯌꯣꯗꯒꯤ ꯃꯤꯅꯤꯠ 40 ꯆꯪꯅ ꯊꯧꯔꯒ ꯂꯩꯕ ꯁꯥꯏꯇꯥꯃꯥꯒꯤ ꯀꯣꯅꯣꯁꯨ ꯁꯤꯖꯟꯒꯤ ꯑꯣꯏꯕ ꯍꯔꯥꯎ ꯑꯌꯥꯝꯕ ꯄꯥꯡꯊꯣꯛꯄꯒꯤ ꯊꯧꯔꯝ ꯂꯦꯞꯇꯅ ꯆꯠꯊꯔꯤ꯫ ꯀꯃꯟꯋꯦꯜꯊ ꯀꯟꯇ꯭ꯔꯤꯁꯤꯡꯗꯗꯤ ꯄꯣꯄꯤ ꯗꯦ ꯐꯥꯎꯕ ꯄꯥꯡꯊꯣꯛꯅꯔꯤ꯫ ꯑꯃꯦꯔꯤꯀꯥꯗꯗꯤ ꯑꯉꯥꯡꯕ ꯄꯣꯄꯤ ꯂꯩ ꯑꯁꯤꯅ ꯑꯍꯥꯟꯕ ꯄ꯭ꯔꯤꯊꯤꯕꯤꯒꯤ ꯂꯥꯟꯖꯥꯎꯗ ꯃꯄꯨꯟꯁꯤ ꯀꯠꯊꯣꯛꯈ꯭ꯔꯕ ꯑꯃꯗꯤ ꯂꯩꯕꯥꯛꯀꯤꯗꯃꯛ ꯑꯐꯕ ꯊꯕꯛ ꯇꯧꯔꯝꯗꯨꯅ ꯃꯊ꯭ꯋꯥꯏ ꯊꯥꯈ꯭ꯔꯕꯁꯤꯡꯕꯨ ꯁꯛꯈꯪꯕꯤꯕꯒꯤ ꯁꯤꯝꯕꯜ ꯑꯣꯏꯅ ꯏꯀꯥꯏ ꯈꯨꯝꯅꯕ ꯎꯠꯄ ꯆꯠꯅꯔꯤ꯫ ꯄꯣꯄꯤ ꯐꯦꯁꯇꯤꯚꯦꯜ ꯄꯥꯡꯊꯣꯛꯄꯒꯤꯗꯃꯛꯇꯗꯤ ꯀꯥꯂꯤꯐꯣꯔꯅꯤꯌꯥꯁꯨ ꯃꯃꯤꯡ ꯐꯖꯅ ꯆꯠꯂꯤ꯫ ꯑꯩꯈꯣꯏꯒꯤ ꯃꯅꯤꯄꯨꯔꯒꯤ ꯁ꯭ꯇꯦꯠ ꯐ꯭ꯂꯥꯋꯔ ꯁꯤꯔꯣꯏ ꯂꯤꯂꯤ ꯑꯣꯏꯕ ꯑꯃꯗꯤ ꯏꯟꯗꯤꯌꯥꯒꯤꯅ ꯊꯝꯕꯥꯜ ꯑꯣꯏꯕꯒꯨꯝ ꯄꯣꯂꯦꯟ ꯂꯩꯕꯥꯛꯀꯤ ꯑꯣꯏꯅꯗꯤ ꯔꯦꯗ ꯄꯣꯄꯤꯅ ꯅꯦꯁꯅꯦꯜ ꯐ꯭ꯂꯥꯋꯔ ꯑꯣꯏꯔꯤ꯫ ꯃꯌꯥꯝꯅ ꯍꯦꯟꯅ ꯈꯪꯕꯤꯔꯦ ꯃꯗꯨꯗꯤ ꯄꯣꯄꯤ ꯑꯁꯤ ꯃꯒꯨꯟ ꯂꯩꯈ꯭ꯔꯕ, ꯀꯥꯟꯅꯈ꯭ꯔꯕ ꯄꯥꯝꯕꯤ ꯑꯃꯅꯤ꯫ ꯑꯩꯈꯣꯏꯅ ꯃꯁꯤꯕꯨ ꯂꯥꯟꯅ ꯁꯤꯖꯤꯟꯅꯔꯨꯕꯒꯤ ꯋꯥ ꯈꯛꯇꯅꯤ꯫ ꯑꯅꯥꯕꯁꯤꯡꯒꯤꯗꯃꯛ ꯀꯥꯟꯅꯈ꯭ꯔꯕ ꯄꯦꯟ ꯀꯤꯂꯔ ꯁꯦꯝ ꯁꯥꯕꯒꯤ ꯃꯊꯛꯇ ꯆꯥꯅꯅꯕ ꯑꯦꯟꯁꯥꯡ ꯊꯣꯡꯕꯗ ꯃꯍꯥꯎ ꯂꯩꯅꯕ ꯄꯣꯄꯤ ꯃꯔꯨꯗꯒꯤ ꯁꯦꯝꯕ ꯃꯔꯨ ꯃꯔꯥꯡ ꯊꯥꯛꯇꯨꯅ ꯁꯤꯖꯤꯟꯅꯕꯒꯤ ꯋꯥꯁꯨ ꯂꯩꯈ꯭ꯔꯦ꯫ ꯏꯟꯗꯤꯌꯥꯒꯤ ꯁ꯭ꯇꯦꯠ ꯈꯔꯗꯁꯨ ꯂꯥꯏꯁꯦꯟꯁ ꯄꯤꯗꯨꯅ ꯑꯀꯛꯅꯕ ꯃꯐꯝ ꯈꯔꯗ ꯄꯣꯄꯤ ꯊꯥꯍꯟꯕꯁꯨ ꯂꯩꯔꯤ꯫ ꯃꯅꯤꯄꯨꯔꯗꯗꯤ ꯄꯣꯄꯤ ꯊꯥꯕ ꯊꯤꯡꯕ ꯃꯐꯝꯅꯤ ꯈꯪꯅ ꯈꯪꯅ ITLFꯅ ꯄꯣꯄꯤ ꯐꯦꯁꯇꯤꯚꯦꯜ ꯇꯧꯒꯅꯤ ꯂꯥꯎꯊꯣꯛꯈꯤꯕ ꯑꯗꯨ ꯃꯅꯤꯄꯨꯔ ꯂꯩꯉꯥꯛꯀꯤ ꯃꯥꯌꯣꯛꯇ ꯇꯧꯒꯦ ꯍꯥꯏꯅ ꯇꯧꯔꯛꯄꯅꯤ꯫ ꯑꯗꯨꯕꯨ ꯇꯧꯈꯤꯗ꯭ꯔꯦ꯫ ꯇꯧꯕꯇꯕꯨ ꯍꯟꯗꯛꯀꯤ ꯂꯥꯟ ꯑꯁꯤꯗ ꯍꯥꯏꯔꯤꯕ ꯂꯨꯞ ꯑꯁꯤꯅ ꯃꯔꯨꯑꯣꯏꯕ ꯔꯣꯜ ꯂꯧꯔꯤꯕꯅꯤ꯫ ꯆꯨꯔꯆꯥꯟꯄꯨꯔꯕꯨ ꯂꯝꯀꯥ ꯑꯣꯟꯊꯣꯛꯇꯨꯅ ꯇꯧꯅꯤꯡꯕꯇ ꯇꯧꯒꯅꯤ꯫ ꯃꯅꯤꯄꯨꯔꯒꯤ ꯑꯥꯏꯟ ꯃꯐꯝꯗꯨꯗ ꯆꯠꯅꯗꯦ, ꯅꯋꯥ ꯂꯧꯗꯦ ꯍꯥꯏꯕꯒꯤ ꯃꯑꯣꯡꯅꯤ꯫ ꯍꯧꯖꯤꯛꯁꯨꯅꯤ ꯁꯥꯏꯟꯕꯣꯔꯗꯁꯤꯡꯗ ꯆꯨꯔꯆꯥꯟꯄꯨꯔ ꯊꯥꯕ ꯄꯨꯝꯅꯃꯛ ꯃꯨꯊꯠꯂꯒ ꯂꯝꯀꯥ, ꯁꯥꯎꯊ ꯃꯅꯤꯄꯨꯔ, ꯃꯤꯖꯣꯔꯥꯝ ꯐꯥꯎꯕ ꯊꯥꯗꯨꯅ ꯑꯣꯟꯊꯣꯛꯈ꯭ꯔꯦ꯫ ꯅꯧꯈ꯭ꯔꯕ, ꯅꯨꯡꯁꯤꯈ꯭ꯔꯕ ꯃꯤꯇꯩ ꯃꯍꯩꯔꯣꯏ ꯑꯅꯤ ꯍꯥꯠꯄꯗ ꯆꯦꯟꯅꯕ ꯀꯨꯀꯤ ꯑꯦꯀ꯭ꯌꯨꯁꯁꯤꯡ CBIꯅ ꯐꯥꯈꯤꯕꯒꯤ ꯃꯥꯌꯣꯛꯇꯁꯨ ꯖꯥꯠ ꯖꯥꯠ ꯇꯧꯈꯠꯂꯛꯂꯤ꯫ ꯕꯐꯔ ꯖꯣꯟꯗ ꯁꯝꯕꯜ ꯈꯥꯔꯒꯅꯤ, ꯑꯣꯐꯤꯁ ꯊꯤꯡꯖꯤꯟꯒꯅꯤ꯫ ꯃꯅꯤꯄꯨꯔꯒ ꯀꯔꯤꯒꯨꯝꯕ ꯍꯤꯔꯝ ꯑꯃꯠꯇꯗ ꯃꯔꯤ ꯂꯩꯅꯗ꯭ꯔꯦ ꯁꯤꯅꯤ꯫ ꯄꯨꯝꯅꯃꯛ ꯑꯁꯤ ꯑꯣꯏꯗꯨꯅꯁꯨ ꯃꯅꯤꯄꯨꯔ ꯂꯩꯉꯥꯛꯀꯤ ꯃꯈꯥꯗ ꯀꯥꯟꯅꯕ ꯈꯨꯗꯤꯡꯃꯛ ꯂꯧꯔꯤ꯫ ꯍꯤꯗꯥꯛ ꯂꯥꯡꯊꯛ, ꯆꯥꯅ ꯊꯛꯅꯕ ꯍꯤꯔꯝ ꯈꯨꯗꯤꯡꯒꯤ ꯗꯤꯄꯥꯔꯠꯃꯦꯟꯠ ꯄꯨꯝꯅꯃꯛꯇ ꯂꯣꯟꯅ ꯂꯣꯟꯅ ꯂꯩꯉꯥꯛꯅꯁꯨ ꯃꯇꯦꯡ ꯄꯤꯔꯤ꯫ ꯆꯦꯡꯅ ꯃꯅꯤꯄꯨꯔꯒꯤ ꯆꯥꯔꯒ ꯋꯥꯅ ꯃꯤꯖꯣꯔꯥꯝ꯫ ꯖꯥꯂꯦꯟꯉꯝꯒꯤ ꯋꯥ ꯉꯥꯡꯂꯒꯗꯤ ꯃꯤꯖꯣꯔꯥꯝꯗ ꯂꯩꯔꯨꯔꯣ ꯑꯃꯗꯤ ꯐꯨꯔꯤꯠ ꯈꯥꯎꯗ ꯍꯥꯞꯂꯒ ꯄꯨꯕ ꯌꯥꯕꯁꯨ ꯅꯠꯇꯦ ꯍꯥꯏꯕ ꯇꯥꯕꯅꯤ꯫ ꯃꯤꯖꯣꯔꯥꯝꯗꯗꯤ ꯖꯣꯔꯥꯝꯊꯪꯒꯥꯅꯁꯨ NRCꯒꯤ ꯕꯥꯏꯑꯣꯃꯦꯇ꯭ꯔꯤꯛ ꯑꯣꯊꯦꯟꯇꯤꯀꯦꯁꯟꯁꯨ ꯂꯧꯔꯣꯏ, ꯆꯪꯅꯤꯡꯕ ꯆꯪꯂꯛꯎ ꯍꯥꯏꯈ꯭ꯔꯕꯅꯤ꯫ ꯇꯧꯕꯇꯕꯨ ꯍꯟꯗꯛꯀꯤ ꯄꯣꯄꯤ ꯐꯦꯁꯇꯤꯚꯦꯜꯗꯨ ꯄꯥꯡꯊꯣꯛꯂꯝꯂꯒꯗꯤ ꯃꯈꯣꯏꯅ ꯐꯠꯇꯕꯒꯤ ꯆꯥꯡ ꯍꯦꯟꯅ ꯃꯌꯦꯛ ꯁꯦꯡꯂꯝꯒꯗꯕꯅꯤ ꯍꯥꯏꯕ ꯁ꯭ꯄꯦꯁꯦꯜ ꯀꯟꯇꯦꯟ ꯑꯁꯤ ꯃꯌꯥꯝꯗ ꯊꯝꯖꯒꯦ꯫ ꯑꯃꯔꯣꯝꯗꯅ KNFꯅ NSCN ꯑꯣꯐꯤꯁꯤꯌꯦꯜꯗ ꯅꯣꯡꯃꯩ ꯀꯥꯞꯁꯤꯜꯂꯨꯕꯒꯤ ꯃꯇꯥꯡꯗ ꯌꯥꯅꯕ ꯄꯨꯔꯛꯈ꯭ꯔꯦ꯫ ꯃꯃꯥꯡ ꯊꯥꯒꯤ 27ꯇ ꯀꯥꯡꯄꯣꯛꯄꯤꯗ NSCN GPRNꯒꯤ ꯔꯤꯖꯅꯦꯜ ꯑꯣꯐꯤꯁꯤꯌꯦꯜ ꯑꯃꯒꯤ ꯃꯥꯌꯣꯛꯇ KNFꯀꯤ ꯀꯦꯗꯔꯁꯤꯡꯅ ꯅꯣꯡꯃꯩ ꯀꯥꯞꯁꯤꯟꯗꯨꯅ ꯀꯥꯏꯍꯧꯔꯨꯕ ꯑꯃꯁꯨꯡ ꯍꯥꯠꯅꯅꯕ ꯍꯣꯠꯅꯔꯝꯃꯤ ꯍꯥꯏꯕ ꯊꯧꯗꯣꯛꯀꯤ ꯃꯇꯥꯡꯗ ꯉꯁꯤ ꯁꯦꯅꯥꯄꯇꯤꯒꯤ ꯇꯥꯍꯝꯖꯝꯗ ꯐꯨꯔꯨꯞ ꯑꯅꯤꯃꯛꯀꯤ ꯇꯣꯉꯥꯟ ꯇꯣꯉꯥꯟꯕ ꯂꯨꯞꯁꯤꯡꯒꯤ ꯃꯤꯍꯨꯠꯁꯤꯡꯅ ꯃꯤꯐꯝ ꯑꯃ ꯄꯥꯡꯊꯣꯛꯂꯕ ꯃꯇꯨꯡꯗ ꯅꯥꯀꯜ ꯑꯅꯤꯒꯤ ꯃꯔꯛꯇ ꯌꯥꯁꯤꯟꯅꯕ ꯄꯨꯔꯛꯈ꯭ꯔꯦ ꯍꯥꯏꯔꯤ꯫ ꯃꯤꯐꯝ ꯑꯗꯨꯗ ꯊꯧꯗꯣꯛ ꯑꯗꯨꯒꯤ ꯚꯤꯛꯇꯤꯝ ꯄꯥꯔꯇꯤꯒꯤ ꯃꯥꯏꯀꯩꯗ ꯃꯔꯥꯝ ꯊꯥꯡꯒꯥꯜ ꯀꯥꯎꯟꯁꯤꯜ, MTCꯒꯤ ꯃꯤꯍꯨꯠꯁꯤꯡꯅ ꯁꯔꯨꯛ ꯌꯥꯈꯤ, ꯑꯗꯨꯒ ꯅꯣꯡꯃꯩ ꯀꯥꯞꯁꯤꯜꯂꯨꯕ KNF ꯀꯦꯗꯔꯁꯤꯡꯒꯤ ꯃꯥꯏꯀꯩꯗꯅ ꯀꯨꯀꯤ ꯏꯟꯄꯤ ꯀꯥꯡꯄꯣꯛꯄꯤ ꯁꯗꯔ ꯍꯤꯜꯁ ꯆꯤꯐ ꯑꯦꯁꯣꯁꯤꯌꯦꯁꯟ ꯑꯃꯁꯨꯡ ꯀꯨꯀꯤ ꯁ꯭ꯇꯨꯗꯦꯟꯠꯁ ꯑꯣꯔꯒꯅꯥꯏꯖꯦꯁꯟ ꯁꯗꯔ ꯍꯤꯜꯁꯀꯤ ꯃꯤꯍꯨꯠꯁꯤꯡꯅ ꯁꯔꯨꯛ ꯌꯥꯈꯤ꯫ ꯃꯤꯐꯝ ꯑꯁꯤꯗ ꯅꯣꯡꯃꯩ ꯀꯥꯞꯁꯤꯜꯂꯨꯕ KNFꯀꯤ ꯀꯦꯗꯔ ꯊꯥꯡꯂꯦꯟꯃꯥꯡ ꯀꯤꯞꯒꯦꯟ, ꯆꯍꯤ 38ꯅ ꯆꯠꯊꯈꯤꯕ ꯊꯧꯑꯣꯡ ꯑꯗꯨꯒꯤ ꯃꯇꯥꯡꯗ ꯃꯤꯑꯣꯏ ꯑꯁꯤꯒꯤ ꯏꯃꯨꯡ ꯃꯅꯨꯡ ꯑꯃꯁꯨꯡ ꯀꯨꯀꯤꯒꯤ CSOꯁꯤꯡꯅ ꯃꯍꯥꯛꯅ ꯁꯤꯖꯤꯟꯅꯈꯤꯕ ꯅꯣꯡꯃꯩꯁꯤꯡ ꯁꯔꯦꯟꯗꯔ ꯇꯧꯕꯒ ꯂꯣꯏꯅꯅ ꯊꯧꯗꯣꯛ ꯑꯗꯨꯒꯤꯗꯃꯛ ꯉꯥꯛꯄꯤꯅꯕ ꯍꯥꯏꯖꯈꯤ꯫ ꯋꯥꯐꯝ ꯑꯁꯤꯗ ꯌꯥꯁꯤꯟꯅꯕꯒ ꯂꯣꯏꯅꯅ ꯊꯧꯗꯣꯛ ꯑꯗꯨꯒꯤ ꯃꯇꯥꯡꯗ ꯑꯔꯣꯏꯕ ꯅꯥꯠꯀꯤ ꯑꯣꯏꯕ ꯊꯧꯔꯝꯁꯤꯡ ꯊꯥ ꯑꯁꯤꯒꯤ 7ꯇ ꯃꯌꯥꯡꯈꯥꯡꯗ ꯂꯩꯕ ꯏꯀꯣꯂꯣꯖꯤꯀꯦꯜ ꯄꯥꯔꯛꯇ ꯄꯥꯡꯊꯣꯛꯄ ꯍꯥꯏꯅꯁꯨ ꯌꯥꯅꯈꯤꯕꯒ ꯂꯣꯏꯅꯅ ꯀꯨꯀꯤ ꯃꯤꯂꯤꯇꯦꯟꯠꯁꯤꯡꯅ ꯅꯦꯁꯅꯦꯜ ꯍꯥꯏꯋꯦꯁꯤꯡ ꯑꯃꯁꯨꯡ ꯅꯥꯒꯥ ꯈꯨꯜꯁꯤꯡꯒꯤ ꯑꯀꯣꯏꯕꯗ ꯌꯨꯅꯤꯐꯣꯔꯝ ꯁꯦꯠꯂꯒ ꯅꯣꯡꯃꯩ ꯄꯥꯏꯗꯨꯅ ꯂꯩꯕꯒꯤ ꯊꯕꯛ ꯈꯨꯗꯛꯇꯒꯤ ꯂꯦꯞꯀꯗꯕꯅꯤ ꯍꯥꯏꯅꯁꯨ ꯌꯥꯅꯈꯤ ꯍꯥꯏꯔꯤ꯫ ꯑꯃꯔꯣꯝꯗꯅ, ꯂꯥꯟꯁꯤ ꯂꯣꯏꯈꯤꯔꯣꯏꯗ꯭ꯔꯥ, ꯑꯁꯣꯟꯕ ꯏꯄꯨꯔꯣꯏꯕꯗꯤ ꯈꯨꯜ ꯉꯥꯛꯀꯅꯤ ꯍꯥꯏꯗꯨꯅ ꯂꯩꯍꯧꯔꯦ꯫ ꯑꯅꯤꯁꯨꯕ ꯍꯛꯊꯦꯡꯅꯕ ꯄꯥꯎꯗꯝ, ꯅꯤꯡꯉꯦꯜꯒꯤ ꯈꯨꯟꯖꯥ꯫ ꯉꯔꯥꯡꯒꯤ ꯃꯈꯥ꯫ ꯂꯥꯟꯖꯦꯜꯂꯛꯄꯗꯒꯤ ꯏꯁꯨ ꯅꯨꯄꯥ ꯑꯅꯤꯗꯨꯁꯨ ꯌꯥꯏꯔꯤꯄꯣꯛꯀꯤ ꯔꯤꯂꯤꯐ ꯀꯦꯝꯞꯇ ꯂꯩꯔꯛꯈꯤꯕꯅꯤ, ꯑꯗꯨꯕꯨ ꯇꯧꯐꯝ ꯈꯪꯗꯦ ꯍꯥꯏꯅ ꯋꯥꯔꯛꯁꯣꯞꯇ ꯊꯕꯛ ꯁꯨꯕ ꯌꯥꯎꯕ ꯆꯠꯄꯅꯤ꯫ ꯑꯩ ꯑꯃꯁꯨꯡ ꯃꯄꯨꯕꯣꯛꯅ ꯌꯥꯝꯅ ꯋꯥꯅ ꯌꯣꯛꯆꯔꯛꯈꯤꯕꯗꯒꯤ ꯍꯧꯖꯤꯛꯇꯤ ꯆꯥꯎꯔꯦ꯫ ꯏꯁꯨ ꯅꯨꯄꯥ ꯑꯍꯜꯗꯨ ꯆꯍꯤ 24ꯔꯣꯝ ꯁꯨꯔꯦ꯫ ꯌꯥꯏꯃꯅ ꯆꯍꯤ 22 ꯁꯨꯔꯦ꯫ ꯏꯁꯨ ꯅꯨꯄꯥ ꯑꯇꯣꯟꯕꯗꯨꯅ ꯆꯍꯤ 18 ꯆꯪꯂꯛꯂꯦ꯫ ꯑꯗꯨꯒ ꯍꯧꯖꯤꯛ ꯑꯩꯒ ꯔꯤꯂꯤꯐ ꯀꯦꯝꯞꯇ ꯂꯩꯃꯤꯟꯅꯔꯛꯂꯤꯕ ꯏꯁꯨ ꯅꯨꯄꯤ ꯏꯇꯣꯟ ꯇꯣꯟꯕꯤꯗꯨꯅ ꯆꯍꯤ 16 ꯆꯪꯂꯛꯂꯦ꯫ ꯏꯁꯨ ꯅꯨꯄꯤꯁꯤ ꯃꯃꯥꯅ ꯅꯧꯄꯨꯔꯛꯄ ꯊꯥ 6 ꯁꯨꯔꯛꯄꯗ ꯏꯆꯥꯅꯨꯄꯥ ꯑꯗꯨ ꯂꯩꯈꯤꯗꯕꯅꯤ꯫ ꯍꯧꯖꯤꯛꯅ ꯃꯃꯥꯁꯨ ꯑꯃꯨꯛ ꯂꯩꯈꯤꯗꯕꯗꯒꯤ ꯄꯤꯁꯛ ꯄꯤꯛꯅ ꯑꯩꯒ ꯏꯄꯨꯔꯣꯏꯕꯒꯅ ꯌꯣꯛꯆꯔꯛꯈꯤꯕꯅꯤ꯫ ꯏꯁꯨ ꯅꯨꯄꯥ ꯑꯅꯤꯃꯛꯇ ꯏꯔꯥꯡꯁꯨ ꯂꯣꯏꯗ꯭ꯔꯤꯕꯅꯤꯅ ꯔꯤꯂꯤꯐ ꯀꯦꯝꯞꯇ ꯑꯩꯒ ꯄꯨꯟꯅ ꯂꯩꯃꯤꯟꯅꯁꯤ ꯍꯥꯏꯕꯅꯤ, ꯑꯗꯨꯕꯨ ꯁꯦꯜ ꯈꯖꯤꯛꯇꯪ ꯑꯣꯏꯔꯕꯁꯨ ꯐꯪꯅꯕꯒꯤꯗꯃꯛ ꯋꯥꯔꯛꯁꯣꯞꯇ ꯊꯕꯛ ꯁꯨꯕ ꯌꯥꯎꯕ ꯆꯠꯂꯤꯕꯅꯤ꯫ ꯂꯥꯟ ꯊꯣꯛꯂꯛꯈꯤꯕ ꯃꯦ 3ꯒꯤ ꯍꯦꯛ ꯊꯪꯅꯕ ꯃꯊꯪꯒꯤ ꯅꯨꯃꯤꯠ ꯃꯦ 4ꯒꯤ ꯅꯨꯃꯤꯗꯥꯡꯗ ꯃꯌꯥꯝ ꯄꯨꯝꯅꯃꯛ ꯂꯣꯏꯅ ꯇꯨꯝꯅ ꯍꯤꯞꯅꯈ꯭ꯔꯕ ꯃꯇꯝꯗꯨꯗ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯟꯕ ꯍꯧꯔꯛꯈꯤꯕꯅꯤ꯫ ꯂꯩꯀꯥꯏꯒꯤ ꯃꯤꯌꯥꯝ ꯂꯣꯏꯅ ꯅꯣꯡꯃꯩ ꯃꯈꯣꯜ ꯇꯥꯗ꯭ꯔꯕꯁꯨ ꯑꯩꯗꯤ ꯇꯨꯝꯗ꯭ꯔꯤꯕꯅ ꯌꯥꯝꯅ ꯃꯌꯦꯛ ꯁꯦꯡꯅ ꯇꯥꯈꯤ꯫ ꯅꯣꯡꯃꯩ ꯃꯈꯣꯜ ꯇꯥꯕꯗꯒꯤ ꯌꯨꯝꯊꯪꯅꯅ ꯂꯩꯔꯤꯕꯁꯤꯡꯅ ꯏꯄꯨꯔꯣꯏꯕꯗ ꯒꯣꯄꯥꯜ ꯍꯥꯏꯅ ꯀꯧꯔꯛꯈꯤ꯫ ꯑꯗꯨꯒ ꯑꯩꯈꯣꯏꯁꯤꯕꯨ ꯀꯔꯝ ꯇꯧꯒꯗꯒꯦ ꯍꯥꯏꯅꯁꯨ ꯃꯈꯥ ꯇꯥꯔꯛꯈꯤ꯫ ꯅꯣꯡꯃꯩ ꯃꯈꯣꯜ ꯇꯥꯔꯛꯄꯗꯒꯤ ꯏꯁꯨꯁꯤꯡꯅ "ꯑꯕꯣꯛ, ꯆꯦꯜꯂꯁꯤ" ꯍꯥꯏꯗꯨꯅ ꯈꯣꯏꯔꯣꯝꯗ ꯑꯩꯕꯨ ꯊꯤꯟꯕꯤꯔꯛꯈꯤꯕꯅꯤ꯫ ꯅꯣꯡꯃꯩ ꯀꯥꯞꯁꯤꯟꯗꯨꯅ ꯑꯦꯇꯦꯛ ꯇꯧꯕ ꯍꯧꯔꯛꯂꯕꯁꯨ ꯑꯩꯒꯤ ꯌꯨꯝꯗꯤ ꯆꯤꯡꯌꯥꯗ ꯂꯩꯕꯅꯤꯅ ꯃꯩ ꯊꯥꯕꯗꯤ ꯌꯥꯎꯈꯤꯗꯦ꯫ ꯆꯤꯡꯌꯥ ꯅꯛꯅ ꯅꯥꯒꯥꯁꯤꯡꯁꯨ ꯇꯥꯕꯅꯤꯅ ꯃꯤꯇꯩꯒꯤ ꯌꯨꯝ ꯑꯣꯏꯔꯝꯂꯣꯏ ꯈꯟꯕꯗꯒꯤ ꯃꯩ ꯊꯥꯕꯗꯤ ꯌꯥꯎꯈꯤꯗꯕ ꯃꯥꯜꯂꯤ꯫ ꯏꯁꯨꯁꯤꯡꯒ ꯑꯩꯒ ꯂꯥꯟꯖꯦꯟꯅꯔꯕꯁꯨ ꯏꯄꯨꯔꯣꯏꯕꯗꯤ ꯌꯨꯝ ꯊꯥꯗꯣꯛꯇꯨꯅ ꯆꯠꯁꯤ ꯍꯥꯏꯕ ꯌꯥꯈꯤꯗꯦ꯫ ꯀꯨꯀꯤ ꯃꯤꯂꯤꯇꯦꯟꯠꯁꯤꯡꯅ ꯑꯀꯟꯕ ꯑꯦꯇꯦꯛ ꯆꯠꯊꯔꯛꯂꯕꯁꯨ ꯏꯁꯥꯒꯤ ꯈꯨꯜ ꯉꯥꯛ ꯁꯦꯟꯒꯅꯤ ꯍꯥꯏꯗꯨꯅ ꯂꯩꯍꯧꯈꯤ꯫ ꯍꯧꯖꯤꯛꯄꯨꯗꯤ ꯅꯤꯡꯉꯦꯜꯗ ꯄꯨꯂꯤꯁ ꯀꯃꯥꯟꯗꯣ ꯈꯔꯁꯨ ꯂꯩꯗꯨꯅ ꯃꯤꯌꯥꯝꯕꯨ ꯉꯥꯛ ꯁꯦꯟꯕꯒꯤ ꯊꯕꯛ ꯂꯧꯈꯠꯂꯦ ꯍꯥꯏꯅ ꯇꯥꯏ꯫ ꯈꯨꯜ ꯑꯁꯤꯒ ꯇꯥꯏꯅꯅ ꯂꯩꯔꯤꯕ ꯅꯥꯒꯥ ꯐꯨꯔꯨꯞꯀꯤ ꯃꯤꯑꯣꯏꯁꯤꯡ ꯑꯗꯨ ꯅꯤꯡꯉꯦꯜꯒꯤ ꯏꯔꯣꯡꯗꯅꯤ꯫ ꯃꯈꯣꯏꯅ ꯂꯩꯔꯤꯕ ꯃꯐꯝ ꯑꯗꯨꯒꯤ ꯃꯊꯛꯇꯅ ꯑꯁꯥꯝ ꯔꯥꯏꯐꯜꯁꯤꯡ ꯂꯩꯔꯤꯕꯅꯤ꯫ ꯑꯗꯨꯕꯨ ꯀꯨꯀꯤ ꯈꯨꯠꯂꯥꯏ ꯄꯥꯏꯕꯁꯤꯡꯅ ꯃꯤꯇꯩꯒꯤ ꯌꯨꯝꯁꯤꯡ ꯇꯝꯅ ꯅꯣꯡꯃꯩ ꯀꯥꯞꯁꯤꯜꯂꯛꯂꯕꯁꯨ ꯑꯁꯥꯝ ꯔꯥꯏꯐꯜꯁꯤꯡ ꯑꯃꯨꯛꯇ ꯀꯨꯝꯊꯔꯛꯈꯤꯗꯦ꯫ ꯃꯔꯝ ꯑꯁꯤꯅ ꯊꯣꯛꯍꯟꯅꯤꯡꯗꯕ ꯊꯧꯗꯣꯛꯁꯤꯡ ꯃꯊꯪ ꯃꯊꯪ ꯊꯣꯔꯛꯈꯤ꯫ ꯑꯁꯥꯝ ꯔꯥꯏꯐꯜꯁꯤꯡ ꯑꯁꯤ ꯃꯤꯇꯩꯁꯤꯡꯒꯤꯗꯃꯛꯇꯗꯤ ꯀꯥꯟꯅꯗꯕ ꯐꯣꯔꯁꯁꯤꯡꯅꯤ꯫ ꯃꯈꯣꯏ ꯂꯩꯔꯕꯁꯨ ꯈꯨꯜꯒꯤ ꯃꯤꯑꯣꯏꯁꯤꯡ ꯑꯗꯨꯃꯛ ꯄꯥꯈꯠꯂꯒ ꯂꯩꯅꯈꯤ꯫ ꯃꯔꯝꯁꯤꯡ ꯑꯁꯤꯅ ꯍꯧꯖꯤꯛ ꯐꯥꯎꯕ ꯆꯠꯊꯔꯛꯂꯤꯕ ꯂꯥꯟ ꯑꯁꯤ ꯂꯣꯏꯁꯤꯟꯕꯤꯔꯣ ꯍꯥꯏꯅ ꯃꯅꯤꯄꯨꯔ ꯂꯩꯉꯥꯛꯇ ꯍꯥꯏꯅꯤꯡꯏ꯫ ꯏꯁꯨꯁꯤꯡꯒ ꯃꯆꯣꯏ ꯃꯆꯣꯏ ꯇꯥꯗꯨꯅ ꯄꯨꯟꯅ ꯂꯩꯃꯤꯟꯅꯕ ꯐꯪꯗꯕꯁꯤ ꯌꯥꯝꯅ ꯅꯨꯡꯉꯥꯏꯇꯦ꯫ ꯀꯔꯤꯒꯨꯝꯕ ꯑꯩꯍꯥꯛꯅ ꯁꯤꯈ꯭ꯔꯕ ꯃꯇꯨꯡꯗꯅ ꯏꯁꯨ ꯃꯔꯤ ꯑꯁꯤ ꯃꯇꯧ ꯀꯔꯝꯅ ꯂꯩꯍꯧꯒꯅꯤ ꯈꯟꯕꯗ ꯌꯥꯝꯅ ꯋꯥꯏ꯫ ꯂꯩꯉꯥꯛꯅꯁꯨ ꯑꯉꯝꯕ ꯃꯇꯦꯡ ꯈꯔ ꯄꯥꯡꯕꯤꯔꯛꯂꯕꯗꯤ ꯌꯥꯝꯅ ꯅꯨꯡꯉꯥꯏꯒꯅꯤ ꯈꯜꯂꯤ꯫ ꯍꯧꯖꯤꯛ ꯏꯁꯨꯁꯤꯡ ꯑꯁꯤꯕꯨ ꯃꯤ ꯑꯃꯃꯝ ꯑꯣꯏꯅꯅꯕ ꯁꯦꯝꯗꯨꯅ ꯌꯣꯛ ꯊꯥꯛꯄ ꯉꯝꯂꯣꯏꯗ꯭ꯔꯥ ꯍꯥꯏꯕꯒꯤ ꯑꯋꯥꯕ ꯋꯥꯈꯜꯒꯤ ꯃꯊꯛꯇ ꯇꯝꯊꯤꯔꯕ ꯂꯥꯟ ꯑꯁꯤ ꯂꯦꯞꯇꯅ ꯆꯠꯊꯔꯛꯄꯒꯤ ꯑꯋꯥ ꯀꯣꯛꯊꯣꯡꯁꯨ ꯄꯨꯟꯅ ꯄꯨꯔꯤ꯫ ꯑꯊꯨꯕ ꯃꯇꯝꯗ ꯌꯨꯝꯗ ꯍꯟꯅꯤꯡꯂꯦ꯫ ꯃꯔꯝ ꯑꯁꯤꯅ ꯂꯥꯟ ꯑꯁꯤ ꯑꯃꯨꯛ ꯍꯟꯅ ꯊꯣꯛꯍꯟꯗꯅꯕ ꯂꯩꯉꯥꯛꯅ ꯍꯣꯠꯅꯕꯤꯌꯨ ꯍꯥꯏꯔꯛꯈꯤꯅꯁꯨ ꯄꯥꯎꯁꯤꯗ ꯃꯈꯥ ꯇꯥꯅ ꯄꯜꯂꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯅꯣꯡꯃꯩ ꯀꯥꯞꯁꯤꯜꯂꯝꯕꯒꯤ ꯊꯧꯑꯣꯡ ꯌꯥꯅꯤꯡꯗꯕ ꯐꯣꯡꯗꯣꯔꯛꯂꯤ꯫ ꯍꯧꯈꯤꯕ ꯇꯥꯡ 29ꯒꯤ ꯅꯨꯃꯤꯗꯥꯡꯗ ꯁꯛꯈꯪꯗꯕꯁꯤꯡꯅ ꯀ꯭ꯌꯥꯝꯒꯩ ꯃꯅꯤꯡ ꯂꯩꯀꯥꯏꯗ ꯂꯩꯕ ꯊꯣꯛꯆꯣꯝ ꯗꯣꯔꯦꯟꯗ꯭ꯔꯣꯒꯤ ꯌꯨꯝꯗ ꯅꯣꯡꯃꯩ ꯀꯥꯞꯁꯤꯟꯗꯨꯅ ꯑꯀꯤ ꯑꯈꯪ ꯄꯣꯛꯍꯜꯂꯝꯈꯤꯕ ꯑꯗꯨ ꯃꯇꯨꯡꯗ ꯑꯃꯨꯛ ꯇꯧꯕꯤꯒꯅꯨ ꯍꯥꯏꯅ ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞ ꯑꯃꯁꯨꯡ ꯄꯤꯁ ꯑꯦꯟ ꯏꯟꯇꯤꯒ꯭ꯔꯤꯇꯤ ꯀꯃꯤꯇꯤ ꯀ꯭ꯌꯥꯝꯒꯩ ꯄꯤꯛꯀꯤ ꯃꯥꯏꯀꯩꯗꯒꯤ ꯐꯣꯡꯗꯣꯔꯛꯂꯤ꯫ ꯄꯥꯎꯃꯤꯁꯤꯡꯒ ꯎꯅꯕ ꯑꯃꯗ ꯑꯣꯜ ꯀ꯭ꯌꯥꯝꯒꯩ ꯅꯨꯄꯤ ꯆꯥꯎꯈꯠ ꯊꯧꯔꯥꯡ ꯂꯨꯞꯀꯤ ꯚꯥꯏꯁ ꯄ꯭ꯔꯁꯤꯗꯦꯟꯠ ꯃꯣꯏꯔꯥꯡꯊꯦꯝ ꯁꯣꯕꯤꯇꯥꯅ ꯍꯥꯏ, ꯍꯧꯖꯤꯛ ꯂꯩꯕꯥꯛꯀꯤ ꯏꯔꯥꯡ ꯑꯁꯤꯅ ꯃꯔꯝ ꯑꯣꯏꯗꯨꯅ ꯗꯣꯔꯦꯟꯗ꯭ꯔꯣꯒꯤ ꯌꯨꯝꯗ ꯁꯦꯔꯧ ꯀꯥꯏꯕꯤꯅꯆꯤꯡꯕ ꯃꯐꯝꯗꯒꯤ ꯂꯥꯟꯖꯦꯟꯅꯔꯛꯇꯨꯅ ꯃꯤꯑꯣꯏ ꯀꯌꯥ ꯑꯃꯁꯨ ꯃꯥꯒꯤ ꯌꯨꯝꯁꯤꯡꯗ ꯆꯪꯖꯐꯝ ꯂꯧꯗꯨꯅ ꯂꯩꯔꯤꯕꯅꯤ꯫ ꯂꯥꯟꯖꯦꯟꯅꯔꯛꯄ ꯃꯤꯑꯣꯏ ꯀꯌꯥ ꯆꯪꯖꯐꯝ ꯄꯤꯔꯤꯕ ꯌꯨꯝꯗ ꯅꯣꯡꯃꯩ ꯀꯥꯞꯁꯤꯜꯂꯝꯕ ꯑꯁꯤꯅ ꯌꯨꯝ ꯑꯗꯨꯗ ꯂꯩꯔꯤꯕ ꯃꯤꯑꯣꯏꯁꯤꯡꯗ ꯃꯤꯄꯥꯏꯕ ꯄꯣꯛꯍꯜꯂꯦ꯫ ꯑꯁꯤꯒꯨꯝꯕ ꯀꯤꯍꯟ ꯈꯪꯍꯟꯕꯒꯤ ꯊꯕꯛ ꯑꯁꯤ ꯃꯇꯨꯡ ꯑꯃꯨꯛ ꯍꯟꯅ ꯇꯧꯕꯤꯒꯅꯨ꯫ ꯗꯣꯔꯦꯟꯗ꯭ꯔꯣ ꯍꯥꯏꯔꯤꯕ ꯃꯤꯑꯣꯏ ꯑꯁꯤ ꯍꯥꯟꯅ ꯀꯣꯟꯇ꯭ꯔꯦꯛꯇꯔ ꯑꯣꯏꯔꯝꯂꯕꯁꯨ ꯍꯧꯖꯤꯛꯇꯤ ꯂꯩꯀꯥꯏꯒꯤ ꯊꯕꯛ ꯊꯧꯔꯝꯗ ꯁꯔꯨꯛ ꯌꯥꯗꯨꯅ ꯂꯩꯔꯤꯕ ꯃꯤꯑꯣꯏꯅꯤ꯫ ꯃꯥꯒꯤ ꯃꯌꯨꯝꯗ ꯅꯣꯡꯃꯩꯅ ꯀꯥꯞꯁꯤꯟꯕꯒꯤ ꯊꯧꯗꯣꯛ ꯑꯁꯤꯅ ꯂꯩꯀꯥꯏ ꯃꯤꯌꯥꯝꯗ ꯃꯤꯄꯥꯏꯕ ꯄꯣꯛꯍꯜꯂꯛꯈꯤ꯫ ꯄꯤꯁ ꯑꯦꯟ ꯏꯟꯇꯤꯒ꯭ꯔꯤꯇꯤ ꯀꯃꯤꯇꯤ ꯀ꯭ꯌꯥꯝꯒꯩ ꯄꯤꯛꯀꯤ ꯀꯟꯚꯦꯅꯔ ꯆꯤꯉꯥꯈꯝ ꯃꯦꯘꯆꯟꯗ꯭ꯔꯅ ꯐꯣꯡꯗꯣꯛꯈꯤꯕꯗ, ꯗꯣꯔꯦꯟꯗ꯭ꯔꯣ ꯍꯥꯏꯔꯤꯕ ꯃꯤꯑꯣꯏ ꯑꯁꯤ ꯂꯩꯀꯥꯏꯒꯤ ꯊꯕꯛ ꯏꯪꯈꯥꯡꯗꯁꯨ ꯌꯥꯝꯅ ꯊꯋꯥꯏ ꯌꯥꯎꯖꯕ ꯃꯤꯁꯛꯅꯤ꯫ ꯍꯧꯖꯤꯛ ꯀꯨꯀꯤꯁꯤꯡꯅ ꯃꯌꯨꯝ ꯃꯀꯩ ꯃꯩ ꯊꯥꯗꯣꯛꯈꯤꯕꯗꯒꯤ ꯂꯥꯟꯖꯦꯟꯅꯔꯛꯇꯨꯅ ꯃꯍꯥꯛꯀꯤ ꯃꯌꯨꯝꯗ ꯆꯪꯖꯐꯝ ꯂꯧꯗꯨꯅ ꯃꯤꯑꯣꯏ ꯀꯌꯥ ꯑꯃ ꯂꯩꯔꯤꯕꯅꯤ꯫ ꯃꯍꯥꯛꯀꯤ ꯃꯌꯨꯝꯗ ꯃꯁꯛ ꯈꯪꯗꯕꯁꯤꯡꯅ ꯅꯣꯡꯃꯩ ꯀꯥꯞꯁꯤꯟꯕꯒꯤ ꯊꯧꯗꯣꯛ ꯑꯁꯤꯅ ꯃꯩꯔꯥ ꯄꯥꯏꯕꯤ ꯑꯃꯗꯤ ꯃꯤꯌꯥꯝꯗ ꯃꯤꯄꯥꯏꯕ ꯄꯣꯛꯍꯜꯂꯦ꯫ ꯃꯁꯤ ꯃꯇꯨꯡ ꯑꯃꯨꯛ ꯇꯧꯕꯤꯒꯅꯨ ꯍꯥꯏꯈꯤ꯫ ꯑꯗꯣ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ꯫ ꯃꯁꯤ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫